ꯁ꯭ꯋꯥꯏꯗ ꯊꯋꯥꯏ ꯌꯥꯎꯅ ꯍꯣꯠꯅꯖꯗꯨꯅ ꯉꯁꯤ ꯋꯥꯔꯜꯒꯤ ꯃꯅꯨꯡꯗ ꯇꯣꯞ ꯋꯤꯟꯅꯔ ꯑꯃ ꯑꯣꯏꯅ ꯃꯌꯥꯝꯅ ꯁꯛꯈꯪꯅꯔꯤꯕ ꯃꯤꯑꯣꯏꯁꯤꯡ ꯑꯗꯨ ꯑꯩꯈꯣꯏ ꯏꯟꯗꯤꯌꯥꯒꯤ ꯑꯣꯏꯅ ꯃꯅꯤꯄꯨꯔꯒꯤꯅꯤ꯫ ꯐ꯭ꯔꯦꯟꯁ, ꯊꯥ 3ꯗꯒꯤ ꯀ꯭ꯔꯤꯞꯇꯣ ꯌꯨꯅꯤꯠꯀꯤ ꯄ꯭ꯔꯣꯒ꯭ꯔꯥꯝ ꯑꯁꯤꯗ ꯊꯋꯥꯏ ꯌꯥꯎꯅ ꯍꯣꯠꯅꯖꯕ ꯏꯆꯤꯟ ꯏꯅꯥꯎ ꯀꯌꯥ ꯑꯃ ꯁ꯭ꯀꯥꯏꯋꯦꯒꯤ ꯃꯉꯥꯁꯨꯕ ꯑꯦꯅꯤꯚꯔꯁꯔꯤ ꯑꯁꯤꯒꯤ ꯋꯤꯟꯅꯔ ꯑꯣꯏꯅ ꯈꯜꯂꯦ꯫ ꯐ꯭ꯔꯦꯟꯁ, ꯈ꯭ꯋꯥꯏꯗꯒꯤ ꯃꯀꯣꯛ ꯊꯣꯡꯅ ꯑꯩꯈꯣꯏ ꯏꯟꯗꯤꯌꯥꯒꯤ ꯑꯣꯏꯅ ꯃꯥꯏꯀꯦꯜ ꯁꯤꯡ ꯄꯨꯈ꯭ꯔꯝ, ꯑꯗꯨꯒ ꯑꯅꯤꯁꯨꯕꯗ ꯕꯕꯤꯇꯥ ꯈꯨꯟꯗ꯭ꯔꯥꯛꯄꯝ, ꯇꯔꯨꯛꯇꯒꯤꯅ 10ꯁꯨꯕ ꯄ꯭ꯂꯦꯁꯇ ꯀꯅꯤꯁꯀꯥ ꯁꯔꯃ ꯍꯟꯖꯕꯝ꯫ ꯐ꯭ꯔꯦꯟꯁ, ꯑꯁꯤ ꯄꯨꯝꯕ ꯃꯁꯥꯅ ꯍꯣꯠꯅꯖꯕꯒꯤ ꯃꯍꯩꯅꯤ꯫ ꯃꯥꯏꯀꯦꯜ, ꯕꯕꯤꯇꯥ ꯑꯃꯗꯤ ꯀꯅꯤꯁꯀꯥꯕꯨ ꯃꯅꯤꯄꯨꯔꯤ ꯒ꯭ꯌꯥꯟꯅ ꯀꯣꯡꯒ꯭ꯔꯦꯆꯨꯂꯦꯠ ꯇꯧꯖꯔꯤ꯫ ꯑꯩꯈꯣꯏ ꯃꯩꯇꯩ ꯃꯆꯥꯁꯤꯡꯒꯤ ꯑꯣꯏꯅꯗꯤ ꯈ꯭ꯋꯥꯏꯗꯒꯤ ꯆꯥꯎꯊꯣꯛꯅꯤꯡꯉꯥꯏꯅꯤ꯫ ꯑꯗꯨꯒ ꯑꯩꯈꯣꯏ ꯃꯩꯇꯩ ꯃꯆꯥꯒꯤ ꯍꯥꯔꯗ ꯋꯥꯔꯛ ꯑꯃꯗꯤ ꯍꯣꯠꯅꯕ ꯀꯟꯕꯒꯤ ꯉꯁꯤ ꯋꯥꯔꯜꯗ ꯃꯁꯛ ꯇꯥꯛꯂꯕꯅꯤ꯫ ꯑꯗꯨꯒ ꯈ꯭ꯋꯥꯏ ꯃꯌꯥꯝꯒꯤꯗꯃꯛꯇ ꯏꯝꯄꯣꯔꯇꯦꯟ ꯑꯣꯏꯕ ꯑꯞꯗꯦꯠ ꯑꯃꯅ, ꯀ꯭ꯔꯤꯞꯇꯣ ꯌꯨꯅꯤꯠ ꯄ꯭ꯔꯣꯒ꯭ꯔꯥꯝꯒꯤ ꯇꯔꯦꯠꯁꯨꯕ ꯁ꯭ꯇꯦꯖꯀꯤ ꯂꯣꯌꯦꯜꯇꯤ ꯕꯣꯅꯁ ꯂꯥꯛꯑꯦ꯫ ꯈ꯭ꯋꯥꯏ ꯃꯌꯥꯝ ꯅꯁꯥ ꯅꯁꯥꯒꯤ ꯋꯥꯂꯦꯠ ꯆꯦꯛ ꯇꯧꯕꯤꯌꯨ꯫ ꯅꯈꯣꯏꯅ ꯇꯔꯦꯠꯁꯨꯕ ꯁ꯭ꯇꯦꯖꯇ ꯕꯥꯏ ꯇꯧꯈꯤꯕ ꯌꯨꯅꯤꯠꯀꯤ ꯃꯇꯨꯡ ꯏꯟꯅ ꯅꯈꯣꯏꯒꯤ ꯕꯣꯅꯁ ꯑꯦꯀꯥꯎꯟꯇ ꯑꯦꯃꯥꯎꯟꯠ ꯑꯦꯗ ꯑꯣꯏꯔꯝꯃꯅꯤ꯫ ꯐ꯭ꯔꯦꯟꯁ, ꯑꯣꯛꯇꯣꯕꯔꯒꯤ ꯇꯥꯔꯤꯛ 11ꯗ ꯄꯥꯡꯊꯣꯛꯀꯗꯧꯔꯤꯕ event 2019 New Economic Evolution in the World event ꯑꯁꯤꯗ ꯁꯔꯨꯛ ꯌꯥꯅꯤꯡꯕ ꯏꯆꯤꯟ ꯏꯅꯥꯎꯁꯤꯡꯒꯤ ꯑꯣꯏꯅ ꯅꯨꯡꯉꯥꯏꯕ ꯄꯥꯎ ꯍꯥꯏꯔꯕꯁꯨ, ꯑꯣꯐꯔ ꯍꯥꯏꯔꯕꯁꯨ, ꯀꯅꯥꯒꯨꯝꯕ ꯃꯦꯅꯦꯖꯔ ꯔꯦꯡꯛꯇ ꯂꯩ ꯍꯥꯏ ꯇꯥꯔꯒꯗꯤ ꯃꯈꯣꯏꯒꯤꯗꯃꯛꯇꯗꯤ ꯏꯚꯦꯟꯠ ꯑꯁꯤꯒꯤ ꯇꯤꯀꯦꯠ ꯐ꯭ꯔꯤꯗ ꯐꯪꯒꯅꯤ꯫ ꯑꯗꯨꯒ ꯂꯣꯏꯅꯅ ꯃꯦꯅꯦꯖꯔ ꯔꯦꯡꯛꯇ ꯂꯩꯕ ꯏꯆꯤꯟ ꯏꯅꯥꯎꯁꯤꯡꯅ ꯀꯅꯥꯒꯨꯝꯕ ꯐꯦꯃꯤꯂꯤ ꯃꯦꯝꯕꯔ ꯑꯣꯏꯔꯕꯁꯨ, ꯐ꯭ꯔꯦꯟꯁ ꯑꯣꯏꯔꯕꯁꯨ, ꯅꯠꯇ꯭ꯔꯒ ꯃꯁꯥꯒꯤ ꯗꯥꯎꯟ ꯂꯥꯏꯟꯗ ꯌꯥꯎꯕ ꯀꯅꯥꯒꯨꯝꯕ ꯑꯃꯗ ꯐ꯭ꯔꯤꯗ ꯏꯚꯦꯟꯠꯀꯤ ꯇꯤꯀꯦꯠ ꯄꯤꯕ ꯌꯥꯏ꯫ ꯃꯊꯪꯗ EIP event live. Friends, ꯉꯁꯤ ꯑꯩꯈꯣꯏ ꯏꯆꯤꯟ ꯏꯅꯥꯎ ꯀꯌꯥ ꯑꯃ ꯏꯚꯦꯟꯠ 2019 ꯗꯤꯜꯂꯤꯗ ꯄꯥꯡꯊꯣꯛꯏꯕ ꯏꯚꯦꯟꯠ ꯑꯁꯤꯗ ꯑꯩꯈꯣꯏ ꯌꯥꯎꯕ ꯉꯝꯗꯦ꯫ ꯑꯗꯨꯕꯨ ꯏꯚꯦꯟꯠꯀꯤ ꯂꯥꯏꯚ ꯇꯦꯂꯤꯀꯥꯁꯠ ꯑꯩꯈꯣꯏ ꯌꯦꯡꯕ ꯐꯪꯒꯅꯤ꯫ ꯐ꯭ꯔꯦꯟꯁ, ꯏꯚꯦꯟꯠ ꯑꯁꯤꯗ ꯄꯥꯡꯊꯣꯛꯀꯗꯕ ꯄ꯭ꯔꯣꯒ꯭ꯔꯥꯝꯒꯤ ꯃꯇꯨꯡ ꯏꯟꯅ ꯑꯣꯛꯇꯣꯕꯔꯒꯤ ꯇꯥꯔꯤꯛ 12, 13ꯗ ꯄꯥꯡꯊꯣꯛꯀꯗꯕ ꯏꯚꯦꯟꯠ ꯑꯁꯤꯒꯤ ꯄ꯭ꯔꯣꯒ꯭ꯔꯥꯝ ꯑꯗꯨ ꯑꯩꯈꯣꯏ ꯂꯥꯏꯚ ꯇꯦꯂꯤꯀꯥꯁꯠ ꯌꯦꯡꯕ ꯐꯪꯒꯅꯤ꯫ ꯑꯗꯨꯒ ꯕ꯭ꯔꯣꯗꯀꯥꯁꯠ ꯑꯁꯤ ꯂꯦꯡꯒ꯭ꯋꯦꯖ ꯇꯔꯦꯠꯇ ꯑꯦꯚꯥꯏꯂꯦꯕꯜꯅꯤ꯫ ꯑꯁꯤꯗ ꯑꯩꯈꯣꯏ ꯃꯅꯤꯄꯨꯔꯒꯤ ꯑꯣꯞꯁꯟꯁꯨ ꯐꯪꯒꯅꯤ꯫ ꯏꯆꯤꯟ ꯏꯅꯥꯎ ꯈ꯭ꯋꯥꯏ ꯃꯌꯥꯝꯗ ꯍꯥꯏꯖꯅꯤꯡꯕꯗꯤ ꯁ꯭ꯋꯥꯏꯛ ꯁꯤꯌꯥꯔꯤꯎꯗ ꯏꯟꯚꯦꯁꯠꯃꯦꯟꯠ ꯇꯧꯈꯤꯕ ꯏꯆꯤꯟ ꯏꯅꯥꯎꯁꯤꯡꯒꯤ ꯑꯣꯏꯅ ꯏꯚꯦꯟꯠ ꯑꯁꯤ ꯑꯦꯇꯦꯟ ꯇꯧꯕ ꯉꯝꯗ꯭ꯔꯕꯁꯨ ꯂꯥꯏꯚ ꯇꯦꯂꯤꯀꯥꯁꯠ ꯑꯁꯤ ꯌꯦꯡꯐꯝ ꯊꯣꯛꯏ꯫ ꯑꯗꯨꯒ ꯁ꯭ꯋꯥꯏꯛꯇ ꯏꯟꯇꯔꯦꯁ ꯂꯩꯕ ꯏꯆꯤꯟ ꯏꯅꯥꯎꯁꯤꯡꯁꯨ ꯏꯚꯦꯟꯠ ꯑꯁꯤ ꯌꯦꯡꯐꯝ ꯊꯣꯛꯏ꯫ ꯐ꯭ꯔꯦꯟꯁ, ꯀꯅꯥꯒꯨꯝꯕ ꯏꯆꯤꯟ ꯏꯅꯥꯎꯁꯤꯡꯅ ꯕ꯭ꯔꯣꯗꯀꯥꯁꯠ ꯑꯁꯤ ꯌꯦꯡꯒꯦ ꯍꯥꯏ ꯇꯥꯔꯒꯗꯤ ꯑꯩꯈꯣꯏꯒꯤ ꯁꯤꯌꯥꯔꯤꯎꯒꯤ ꯋꯥꯂꯦꯠꯇ ꯑꯩꯈꯣꯏꯒꯤ ꯕꯦꯂꯦꯟꯁ 50 ꯌꯨꯅꯤꯠ ꯑꯁꯤ ꯑꯦꯚꯥꯏꯂꯦꯕꯜ ꯑꯣꯏꯒꯗꯕꯅꯤ꯫ ꯑꯩꯈꯣꯏꯅ ꯀꯔꯤꯒꯨꯝꯕ ꯏꯁꯥꯒꯤ ꯃꯦꯟ ꯋꯥꯂꯦꯠꯇ 50 ꯌꯨꯅꯤꯠ ꯂꯩ ꯍꯥꯏ ꯇꯥꯔꯒꯗꯤ ꯑꯩꯈꯣꯏ ꯂꯥꯏꯚ ꯇꯦꯂꯤꯀꯥꯁ ꯑꯁꯤ ꯑꯩꯈꯣꯏ ꯃꯩꯇꯩꯂꯣꯟꯗ ꯌꯦꯡꯕ ꯐꯪꯒꯅꯤ꯫ ꯀꯅꯥꯒꯨꯝꯕ ꯏꯆꯤꯟ ꯏꯅꯥꯎꯁꯤꯡꯅ ꯏꯟꯇꯔꯦꯁ ꯂꯩ ꯍꯥꯏ ꯇꯥꯔꯒꯗꯤ ꯅ꯭ꯌꯨꯁ ꯑꯁꯤꯗ ꯂꯥꯛꯑꯕꯒꯤ ꯃꯇꯨꯡꯗ "Order the device right now" ꯑꯁꯤꯒꯤ ꯑꯣꯞꯁꯟ ꯑꯁꯤꯗ ꯀ꯭ꯂꯤꯛ ꯇꯧꯕꯤꯌꯨ꯫ ꯍꯧꯖꯤꯛ ꯑꯩꯈꯣꯏ ꯃꯥꯡꯗ ꯄꯦꯖ ꯑꯃ ꯂꯥꯛꯀꯅꯤ꯫ ꯑꯍꯥꯟꯕꯗ Events Kit, Event Manager, Event Gift, ꯑꯗꯨꯒ ꯃꯔꯤꯁꯨꯕꯗ ꯏꯚꯦꯟꯠ ꯏꯟꯇꯔꯄ꯭ꯔꯤꯇꯦꯁꯟ꯫ ꯀꯅꯥꯒꯨꯝꯕ ꯏꯆꯤꯟ ꯏꯅꯥꯎꯁꯤꯡꯅ ꯏꯚꯦꯟꯠꯁꯀꯤ ꯂꯥꯏꯚ ꯕ꯭ꯔꯣꯗꯀꯥꯁ ꯑꯁꯤ ꯌꯦꯡꯒꯦ ꯍꯥꯏ ꯇꯥꯔꯒꯗꯤ "ꯀ꯭ꯔꯤꯌꯦꯠ ꯑꯦ ꯇꯤꯀꯦꯠ" ꯑꯁꯤꯒꯤ ꯑꯣꯞꯁꯟ ꯑꯁꯤꯗ ꯀ꯭ꯂꯤꯛ ꯇꯧꯔꯒ ꯇꯤꯀꯦꯠ ꯗꯥꯎꯟꯂꯣꯗ ꯇꯧꯕꯒꯤ ꯃꯊꯧ ꯇꯥꯅꯤ꯫ ꯐ꯭ꯔꯦꯟꯁ, ꯑꯁꯤꯃꯁꯨ ꯍꯥꯏꯖꯅꯤꯡꯉꯤ, ꯉꯁꯤ ꯑꯩꯈꯣꯏꯅ ꯏꯚꯦꯟꯠꯀꯤ ꯄ꯭ꯔꯣꯒ꯭ꯔꯥꯝ ꯑꯁꯤ ꯌꯦꯡꯕꯒꯤꯗꯃꯛꯇ 50 ꯌꯨꯅꯤꯠ ꯃꯊꯧ ꯇꯥꯏ꯫ ꯑꯗꯨꯃꯛꯄꯨ ꯑꯩꯈꯣꯏꯒꯤ 50 ꯌꯨꯅꯤꯠ ꯑꯁꯤ ꯔꯤꯐꯟꯗꯦꯕꯜꯅꯤ꯫ ꯑꯩꯈꯣꯏꯅ ꯗꯤꯚꯥꯏꯁ ꯑꯁꯤ ꯂꯧꯕ ꯃꯇꯝꯗ 50 ꯌꯨꯅꯤꯠ ꯄꯤꯔꯒ ꯑꯩꯈꯣꯏ ꯗꯤꯚꯥꯏꯁ ꯑꯁꯤ ꯂꯧꯔꯒ ꯑꯩꯈꯣꯏ ꯂꯥꯏꯚ ꯇꯦꯂꯤꯀꯥꯁ ꯌꯦꯡꯒꯗꯧꯅꯤ꯫ ꯑꯗꯨꯒ ꯗꯤꯚꯥꯏꯁ ꯑꯁꯤ ꯑꯩꯈꯣꯏ ꯔꯤꯇꯔꯟ ꯇꯧꯔꯕ ꯃꯇꯨꯡꯗ ꯑꯩꯈꯣꯏꯒꯤ 50 ꯌꯨꯅꯤꯠ ꯑꯁꯤ ꯍꯟꯅ ꯑꯃꯨꯛꯀ ꯅꯈꯣꯏꯒꯤ ꯋꯥꯂꯦꯠꯇ ꯂꯥꯛꯀꯅꯤ꯫ ꯑꯗꯨꯒ ꯃꯊꯪꯒꯤ ꯑꯞꯗꯦꯠ ꯑꯁꯤ EIP gold ꯑꯦꯅꯤꯚꯔꯁꯔꯤꯒꯤ ꯑꯣꯐꯔꯒꯤ ꯃꯇꯥꯡꯗꯅꯤ꯫ ꯐ꯭ꯔꯦꯟꯁ, ꯁ꯭ꯀꯥꯏꯋꯦ ꯀꯝꯄꯅꯤ ꯑꯁꯤꯒꯤ ꯃꯉꯥꯁꯨꯕ ꯑꯦꯅꯤꯚꯔꯁꯔꯤꯗ ꯑꯀꯛꯅꯕ ꯃꯇꯝꯒꯤ ꯑꯣꯏꯅ ꯑꯣꯐꯔ ꯑꯁꯤ ꯂꯣꯟꯆ ꯇꯧꯕꯅꯤ꯫ ꯀꯅꯥꯒꯨꯝꯕ ꯀ꯭ꯔꯤꯞꯇꯣ ꯌꯨꯅꯤꯠꯀꯤ ꯄ꯭ꯔꯣꯒ꯭ꯔꯥꯝ EIP gold anniversary ꯑꯁꯤꯗ ꯁꯔꯨꯛ ꯌꯥꯔꯒꯗꯤ ꯕꯣꯅꯁ ꯑꯣꯏꯅ 80,000 ꯁꯤꯌꯥꯔꯤꯞ ꯌꯨꯅꯤꯠ ꯐꯪꯒꯅꯤ, ꯑꯗꯨꯒ ꯅꯤꯡꯁꯤꯡ ꯈꯨꯗꯝ ꯑꯣꯏꯅ ꯁꯤꯌꯥꯔꯤꯞ ꯀꯣꯏꯟ ꯑꯃ ꯐꯪꯒꯅꯤ꯫ ꯀꯣꯏꯟ ꯑꯁꯤ 24 ꯀꯦꯔꯦꯠꯀꯤ ꯒꯣꯜꯗ ꯀꯣꯏꯟꯅꯤ, ꯑꯗꯨꯒ 35 ꯒ꯭ꯔꯥꯝꯒꯤꯅꯤ, ꯑꯗꯨꯒ 40 mm ꯗꯥꯏꯃꯤꯇꯔꯅꯤ꯫ ꯐ꯭ꯔꯦꯟꯁ, ꯀꯅꯥꯒꯨꯝꯕ ꯏꯆꯤꯟ ꯏꯅꯥꯎꯁꯤꯡꯅ EIP gold ꯑꯦꯅꯤꯚꯔꯁꯔꯤꯒꯤ ꯑꯣꯐꯔ ꯑꯁꯤꯒꯤ ꯀꯥꯟꯅꯕ ꯂꯧꯍꯧꯒꯦ ꯍꯥꯏꯔꯒꯗꯤ ꯅꯈꯣꯏꯅ ꯁꯤꯌꯥꯔꯤꯞꯇ ꯂꯣꯒꯏꯟ ꯇꯧꯔꯒ EIPꯒꯤ ꯑꯣꯞꯁꯟ ꯑꯁꯤꯗ ꯀ꯭ꯂꯤꯛ ꯇꯧ, ꯑꯗꯨꯒ ꯑꯣꯏ ꯊꯪꯕꯗ ꯑꯁꯤꯗ EIP gold anniversary ꯑꯁꯤꯒꯤ ꯑꯣꯞꯁꯟ ꯑꯁꯤꯗ ꯀ꯭ꯂꯤꯛ ꯇꯧ꯫ ꯍꯧꯖꯤꯛ ꯅꯈꯣꯏꯒꯤ ꯃꯥꯡꯗ ꯄꯦꯖ ꯑꯁꯤ ꯂꯥꯛꯀꯅꯤ꯫ ꯐ꯭ꯔꯦꯟꯁ, ꯄꯦꯀꯦꯖ ꯑꯁꯤ ꯂꯤꯃꯤꯇꯦꯗꯅꯤ꯫ ꯏꯆꯤꯟ ꯏꯅꯥꯎꯁꯤꯡꯅ ꯄꯦꯀꯦꯖ ꯑꯁꯤ ꯂꯧꯍꯧꯒꯦ ꯍꯥꯏ ꯇꯥꯔꯒꯗꯤ ꯍꯧꯖꯤꯛꯁꯨ ꯄꯦꯀꯦꯖ ꯑꯁꯤ 338 ꯑꯦꯚꯥꯏꯂꯦꯕꯜꯅꯤ꯫ ꯍꯧꯖꯤꯛꯁꯨ ꯏꯆꯤꯟ ꯏꯅꯥꯎ ꯀꯌꯥ ꯑꯃ ꯏꯟꯚꯦꯁꯠꯃꯦꯟꯠꯇꯤ ꯇꯧꯅꯤꯡꯉꯤ, ꯑꯗꯨꯃꯛꯄꯨ ꯍꯧꯖꯤꯛꯁꯨ ꯗꯤꯁꯤꯖꯟ ꯑꯃ ꯂꯧꯕ ꯉꯝꯅꯗ꯭ꯔꯤ꯫ ꯑꯗꯨꯒ ꯀꯅꯥꯒꯨꯝꯕ ꯏꯆꯤꯟ ꯏꯅꯥꯎꯁꯤꯡꯅ ꯔꯦꯖꯤꯁꯇ꯭ꯔꯦꯁꯟꯗꯤ ꯇꯧꯔꯦ, ꯑꯗꯨꯃꯛꯄꯨ ꯗꯣꯀꯨꯃꯦꯟꯠ ꯚꯦꯔꯤꯐꯤꯀꯦꯁꯟ ꯑꯣꯏꯗ꯭ꯔꯤ ꯍꯥꯏꯔꯒꯗꯤ ꯅꯈꯣꯏꯅ ꯑꯦꯀꯥꯎꯟꯠꯇ ꯂꯣꯒꯏꯟ ꯇꯧꯔꯕ ꯃꯇꯨꯡꯗ ꯃꯊꯛꯇ ꯍꯦꯜꯞꯀꯤ ꯑꯣꯞꯁꯟ ꯑꯃ ꯐꯪꯒꯅꯤ꯫ ꯅꯈꯣꯏꯅ ꯍꯦꯜꯞꯀꯤ ꯑꯣꯞꯁꯟ ꯑꯁꯤꯗ ꯀꯔꯖꯔ ꯊꯝꯕꯒ ꯑꯁꯤꯗ ꯄꯔꯁꯣꯅꯦꯜ ꯀꯟꯁꯜꯇꯦꯟꯠ ꯑꯁꯤꯒꯤ ꯑꯣꯞꯁꯟ ꯑꯃ ꯐꯪꯒꯅꯤ꯫ ꯅꯈꯣꯏ ꯑꯣꯞꯁꯟ ꯑꯁꯤꯗ ꯀ꯭ꯂꯤꯛ ꯇꯧ꯫ ꯍꯧꯖꯤꯛ ꯅꯈꯣꯏꯒꯤ ꯃꯥꯡꯗ ꯅꯈꯣꯏꯒꯤ ꯑꯞꯂꯥꯏꯟꯒꯤ ꯀꯣꯟꯇꯦꯛ ꯗꯤꯇꯦꯜꯁ ꯈꯨꯗꯤꯡꯃꯛ ꯑꯁꯤꯗ ꯁꯣ ꯇꯧꯒꯅꯤ꯫ ꯅꯈꯣꯏ ꯀꯅꯥꯒꯤ ꯗꯥꯎꯟ ꯂꯥꯏꯟꯗ, ꯍꯥꯏꯕꯗꯤ ꯅꯈꯣꯏ ꯀꯅꯥꯒꯤ ꯏꯟꯚꯥꯏꯠꯇꯒꯤ ꯔꯦꯖꯤꯁꯇꯔ ꯇꯧꯈꯤꯕ, ꯑꯁꯤꯗ ꯀꯣꯟꯇꯦꯛꯀꯤ ꯗꯤꯇꯦꯜꯁ ꯈꯨꯗꯤꯡꯃꯛ ꯑꯁꯤꯗ ꯁꯣ ꯇꯧꯒꯅꯤ꯫ ꯅꯈꯣꯏ ꯐꯣꯟꯗ ꯈꯪꯗꯦ, ꯗꯥꯏꯔꯦꯛ ꯎꯅꯗꯨꯅ ꯃꯈꯣꯏꯒ ꯇꯥꯟꯅꯕꯤꯌꯨ꯫ ꯑꯗꯨꯒ ꯅ꯭ꯌꯨ ꯔꯦꯖꯤꯁꯇ꯭ꯔꯦꯁꯟꯒꯤ ꯑꯣꯏꯅ ꯅꯈꯣꯏꯅ ꯕꯣꯅꯁ ꯗꯣꯂꯔ 20 ꯐꯪꯗ꯭ꯔꯤ ꯍꯥꯏꯔꯒꯗꯤ ꯅꯈꯣꯏꯒꯤ ꯗꯣꯀꯨꯃꯦꯟꯠ ꯚꯦꯔꯤꯐꯤꯀꯦꯁꯟ ꯀꯝꯄ꯭ꯂꯤꯠ ꯑꯣꯏꯗ꯭ꯔꯤꯕ ꯐꯥꯎꯕ ꯕꯣꯅꯁ ꯑꯁꯤ ꯐꯪꯉꯣꯏ꯫ ꯑꯗꯨꯒ ꯑꯁꯤꯃꯁꯨ ꯈꯪꯕꯤꯌꯨ, ꯅꯈꯣꯏꯅ ꯗꯥꯏꯔꯦꯛ CRUꯗ ꯔꯦꯖꯤꯁꯇ꯭ꯔꯦꯁꯟ ꯇꯧꯔꯕꯩ ꯃꯇꯨꯡꯗ, ꯅꯈꯣꯏꯒꯤ ꯑꯦꯀꯥꯎꯟꯠ ꯚꯦꯔꯤꯐꯥꯏ ꯑꯣꯏꯔꯕꯩ ꯃꯇꯨꯡꯗ, ꯅꯈꯣꯏꯒꯤ CRUꯒꯤ ꯃꯦꯟ ꯋꯥꯂꯦꯠꯇ ꯅꯈꯣꯏꯒꯤ ꯕꯣꯅꯁ ꯗꯣꯂꯔ 20 ꯑꯁꯤ ꯁꯣ ꯇꯧꯒꯅꯤ꯫ ꯐ꯭ꯔꯦꯟꯁ, ꯑꯣꯐꯔ ꯑꯁꯤ ꯑꯣꯛꯇꯣꯕꯔꯒꯤ ꯇꯥꯔꯤꯛ 11 ꯐꯥꯎꯕꯇꯒꯤꯅꯤ, ꯑꯗꯨꯒ ꯑꯣꯐꯔ ꯑꯁꯤ ꯑꯣꯛꯇꯣꯕꯔꯒꯤ ꯇꯥꯔꯤꯛ 12ꯗ ꯀ꯭ꯂꯣꯖꯅꯤ꯫ ꯏꯆꯤꯟ ꯏꯅꯥꯎꯁꯤꯡꯅ ꯏꯟꯇꯔꯦꯁ ꯂꯩ ꯍꯥꯏ ꯇꯥꯔꯒꯗꯤ, ꯑꯣꯐꯔ ꯑꯁꯤ ꯂꯧꯍꯧꯒꯦ ꯍꯥꯏ ꯇꯥꯔꯒꯗꯤ, ꯑꯦꯀꯥꯎꯟꯠ ꯚꯦꯔꯤꯐꯥꯏ ꯇꯧꯍꯜꯂꯨ꯫ ꯑꯗꯨꯒ ꯇꯔꯦꯠꯁꯨꯕ ꯁ꯭ꯇꯦꯖ ꯑꯣꯛꯇꯣꯕꯔꯒꯤ ꯇꯥꯔꯤꯛ 15 ꯐꯥꯎꯕꯇꯅꯤ꯫ ꯅꯈꯣꯏꯅ ꯁ꯭ꯇꯦꯖ ꯑꯁꯤꯒꯤ ꯕꯦꯅꯤꯐꯤꯠ ꯂꯧꯍꯧꯒꯦ ꯍꯥꯏꯔꯒꯗꯤ ꯂꯧꯕꯤꯍꯧ꯫ ꯃꯊꯪꯒꯤ ꯁ꯭ꯇꯦꯖꯇ ꯑꯣꯐꯔ ꯑꯁꯤ ꯐꯪꯒꯅꯤ ꯍꯥꯏꯕꯒꯤ ꯑꯁꯦꯡꯕ ꯀꯅꯥꯃꯠꯇ ꯈꯪꯗꯦ꯫ ꯏꯆꯤꯟ ꯏꯅꯥꯎꯁꯤꯡꯒꯤ ꯀ꯭ꯋꯦꯁꯆꯟ ꯀ꯭ꯋꯥꯔꯤ ꯂꯩꯔꯒꯗꯤ ꯀꯣꯃꯦꯟꯠ ꯇꯧꯗꯨꯅ ꯍꯥꯏꯕꯤꯔꯛꯎ, ꯔꯤꯄ꯭ꯂꯥꯏ ꯁꯣꯏꯗꯅ ꯐꯪꯒꯅꯤ꯫ ꯏꯆꯤꯟ ꯏꯅꯥꯎ ꯈ꯭ꯋꯥꯏ ꯃꯌꯥꯝꯒꯤ ꯁꯄꯣꯔꯠ ꯃꯇꯨꯡ ꯏꯟꯅ ꯁ꯭ꯀꯥꯏꯋꯦꯒꯤ ꯑꯞꯗꯦꯠꯀꯤ ꯚꯤꯗꯤꯑꯣ ꯔꯤꯒꯨꯂꯔ ꯄꯨꯗꯨꯅ ꯂꯥꯛꯀꯅꯤ꯫ ꯏꯆꯤꯟ ꯏꯅꯥꯎ ꯈ꯭ꯋꯥꯏ ꯃꯌꯥꯝꯅ ꯃꯅꯤꯄꯨꯔꯤ ꯒ꯭ꯌꯥꯟꯕꯨ ꯁꯄꯣꯔꯠ ꯇꯧꯔꯧ꯫ Thanks for watching. Bye. Jai Hind, Jai Bharat.